ꯃꯌꯥꯝꯕꯨ ꯑꯍꯥꯟꯕꯃꯛꯇꯗ ꯄꯨꯟꯁꯤꯕ ꯌꯨꯝꯅꯥꯝꯅ ꯇꯔꯥꯝꯅ ꯑꯣꯛꯆꯔꯤ ꯉꯁꯤ ꯆꯦꯅꯦꯜ ꯑꯁꯤꯅ ꯄꯤꯁꯥꯁꯅꯤꯒꯤ ꯃꯈꯥ ꯇꯥꯔꯛꯄ episode 51 ꯄꯨꯗꯨꯅ ꯂꯥꯛꯆꯔꯤ ꯑꯩꯅ ꯃꯨꯚꯤ ꯑꯁꯤ ꯄꯥꯊꯣꯛ ꯃꯇꯝꯗ ꯁꯣꯏꯈꯤ ꯂꯥꯟꯈꯤꯕ ꯑꯃꯗꯤ ꯆꯤꯊꯍꯟꯗꯧꯕ ꯌꯥꯎꯔꯕꯁꯨ ꯃꯌꯥꯝꯅ ꯉꯥꯛꯄꯤꯌꯨ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯀꯃꯦꯟ ꯑꯃꯗꯤ ꯁꯕꯁꯀ꯭ꯔꯥꯏꯕ ꯇꯧꯕꯤꯔꯝꯃꯨ ꯍꯥꯏꯖꯔꯤ ꯐꯔꯦ ꯑꯗꯨꯗꯤ ꯃꯌꯥꯝ ꯃꯨꯚꯤꯔꯣꯝꯗ ꯃꯥꯏ ꯑꯣꯟꯁꯤꯜꯂꯁꯤ ꯃꯃꯥꯡꯒꯤ episode ꯔꯥꯅꯤꯅ ꯄꯕꯤꯇꯔꯗ ꯌꯦꯡꯂꯒ ꯔꯣꯀꯤꯗꯤ ꯉꯁꯤ ꯄꯤꯁꯥꯁꯀꯤ ꯂꯩꯐꯝꯗ ꯆꯠꯈ꯭ꯔꯒꯅꯤ ꯀꯝꯗꯧꯅ ꯀꯔꯕꯥꯔꯁꯨ ꯇꯧꯕꯒꯤ ꯌꯦꯡꯕ ꯇꯥꯔꯦ ꯍꯥꯏꯅ ꯈꯟꯈꯤꯕ ꯑꯗꯨ ꯐꯥꯎꯕ ꯃꯌꯥꯝꯅ ꯌꯦꯡꯕꯤꯈ꯭ꯔꯦ ꯃꯁꯤꯒꯤ ꯃꯇꯨꯡ ꯇꯥꯕ episode ꯃꯌꯥꯝꯅ ꯈꯨꯗꯨꯜ ꯇꯝꯖꯔꯤ ꯔꯣꯀꯤꯅ ꯑꯥꯏꯁ ꯑꯁꯤ ꯕꯥꯇꯞ ꯑꯗꯨꯗ ꯌꯥꯎꯁꯤꯜꯂꯛꯇꯕꯗꯒꯤ ꯄꯕꯤꯇꯔꯁꯨ ꯂꯩꯇꯕꯅ ꯃꯔꯝ ꯑꯣꯏꯔꯒ ꯑꯥꯏꯁ ꯑꯗꯨ ꯂꯧꯅꯕ ꯕꯥꯇꯞ ꯑꯗꯨꯗꯒꯤ ꯀꯨꯝꯊꯔꯛꯂꯝꯃꯤ ꯃꯇꯝ ꯑꯗꯨꯗ ꯔꯣꯀꯤꯒꯤ ꯃꯁꯥ ꯑꯁꯤ ꯃꯩ ꯆꯥꯛꯂꯛꯇꯨꯅ ꯃꯍꯥꯛ ꯄꯤꯁꯥꯁꯀꯤ ꯂꯩꯐꯝ ꯑꯁꯤꯗ ꯊꯣꯔꯛꯂꯤ ꯇꯧꯔꯤꯕ ꯑꯁꯤ ꯔꯣꯀꯤꯒꯤ ꯃꯃꯤꯠꯇ ꯎꯔꯤꯕꯅꯤ ꯔꯣꯀꯤ ꯑꯁꯤ ꯃꯁꯥ ꯄꯨꯝꯕ ꯃꯩ ꯆꯥꯛꯂꯤ ꯇꯧꯔꯤꯕ ꯑꯁꯤꯗ ꯃꯁꯥꯗꯣ ꯑꯉꯛꯄ ꯐꯥꯎꯔꯤ ꯃꯍꯥꯛꯅ ꯀꯩꯗꯧꯔꯕꯒꯦ ꯑꯩꯕꯨ ꯃꯇꯝ ꯑꯌꯥꯝꯕꯗ ꯑꯩꯍꯥꯛꯄꯨ ꯄꯤꯁꯥꯁꯀꯤ ꯂꯩꯐꯝꯗ ꯆꯤꯡꯁꯤꯟꯅꯕ ꯇꯧꯔꯤꯕꯁꯤꯕꯨ ꯍꯥꯏꯅ ꯁꯣꯜꯂꯤ ꯁꯣꯝꯗꯅ ꯄꯕꯤꯇꯔꯅ ꯕꯤꯗ꯭ꯌꯥꯗ ꯅꯁꯛꯇꯒꯤ ꯑꯊꯨꯕꯗ ꯁꯣꯂꯨꯁꯟ ꯑꯗꯣ ꯍꯪꯂꯒ ꯍꯥꯏꯔꯛꯂꯣ ꯔꯣꯀꯤꯅ ꯆꯩꯅꯥ ꯈꯥꯡꯗꯨꯅ ꯅꯨꯡꯉꯥꯏꯇꯅ ꯂꯩꯕꯁꯦ ꯑꯩ ꯌꯦꯡꯕ ꯉꯝꯗꯦ ꯍꯥꯏꯔꯤ ꯕꯤꯗ꯭ꯌꯥꯁꯨ ꯕꯥꯕꯤ ꯁꯣꯂꯨꯁꯟ ꯑꯗꯣ ꯄꯤꯔꯛꯄꯒ ꯅꯅꯥꯛꯇ ꯂꯥꯛꯀꯦ ꯍꯥꯏꯔꯤ ꯑꯁꯨꯝꯅ ꯄꯕꯤꯇꯔꯁꯨ ꯃꯐꯝ ꯑꯗꯨꯗꯒꯤ ꯆꯠꯈ꯭ꯔꯦ ꯕꯤꯗ꯭ꯌꯥꯅ ꯂꯥꯛꯄꯗ ꯁꯦꯈꯥꯅ ꯃꯥꯒꯤ ꯕꯣꯏꯐ꯭ꯔꯦꯟꯒ ꯐꯣꯟꯗ ꯋꯥꯔꯤ ꯁꯥꯟꯅꯗꯨꯅ ꯂꯩꯕ ꯊꯦꯡꯅꯔꯝꯃꯤ ꯁꯦꯈꯥꯅ ꯍꯥꯏꯔꯤ ꯑꯩꯅ ꯑꯩꯒꯤ ꯐꯦꯃꯤꯂꯤꯗ ꯂꯣꯏꯅ ꯍꯥꯏꯈ꯭ꯔꯦ ꯑꯩꯈꯣꯏ ꯑꯅꯤ ꯃꯇꯝ ꯈꯔꯒꯤ ꯃꯃꯥꯡꯗꯒꯤ ꯈꯪꯅꯩ ꯍꯥꯏꯗꯨꯅ ꯑꯗꯨꯒ ꯑꯩꯈꯣꯏ ꯑꯅꯤꯁꯨ ꯄꯥꯝꯅꯔꯦ ꯍꯥꯏꯈ꯭ꯔꯦ ꯑꯗꯨꯒ ꯉꯁꯤ ꯅꯨꯃꯤꯗꯥꯡ ꯑꯁꯤꯗ ꯑꯍꯥꯟꯕ ꯁꯛꯈꯪꯅꯒꯗꯧꯔꯤꯕ ꯑꯁꯤꯗꯤ ꯀꯅꯥꯝꯇꯗ ꯍꯥꯏꯗ꯭ꯔꯤ ꯑꯁꯦꯡꯕꯒꯤꯅꯤ ꯍꯥꯏꯔꯒ ꯑꯣꯟꯊꯣꯔꯛꯄꯗ ꯕꯤꯗ꯭ꯌꯥ ꯂꯩꯔꯝꯕꯗꯒꯤ ꯐꯣꯟ ꯑꯗꯨ ꯊꯝꯈ꯭ꯔꯦ ꯕꯤꯗ꯭ꯌꯥꯗꯤ ꯃꯁꯤ ꯁꯦꯈꯥꯒ ꯃꯥꯒꯤ ꯕꯣꯏꯐ꯭ꯔꯦꯟꯒ ꯋꯥꯔꯤ ꯁꯥꯟꯅꯔꯝꯕ ꯑꯗꯨꯗ ꯑꯍꯥꯟꯕꯗꯗꯤ ꯍꯔꯥꯎꯖꯔꯝꯕꯅꯤ ꯑꯗꯨꯕꯨ ꯁꯦꯈꯥꯅ ꯃꯥꯒꯤ ꯕꯣꯏꯐ꯭ꯔꯦꯟ ꯑꯁꯤ ꯃꯁꯛ ꯈꯪꯂꯝꯗꯕ ꯑꯁꯤꯗ ꯅꯨꯡꯉꯥꯏꯖꯔꯝꯗꯦ ꯕꯤꯗ꯭ꯌꯥꯅ ꯁꯦꯈꯥꯗ ꯅꯍꯥꯛꯅ ꯃꯥꯒꯁꯨ ꯎꯅꯕꯁꯨ ꯅꯠꯇꯕ ꯃꯁꯛ ꯐꯥꯎꯕꯁꯨ ꯎꯗ꯭ꯔꯤꯕ ꯀꯅꯥꯅꯣ ꯍꯥꯏꯕꯁꯨ ꯈꯪꯕꯁꯨ ꯅꯠꯇꯕ ꯑꯗꯨꯒ ꯌꯨꯝ ꯑꯁꯤꯗ ꯀꯧꯔꯤꯕ ꯍꯥꯏꯔꯛꯄꯒ ꯁꯦꯈꯥꯅ ꯇꯨꯃꯤꯟꯅ ꯂꯩꯌꯨ ꯄꯉꯥꯡꯅ ꯉꯥꯡꯒꯅꯨ ꯅꯆꯤꯟ ꯑꯗꯨ ꯇꯨꯃꯤꯟꯅ ꯂꯩꯌꯨ ꯍꯥꯏꯔꯤ ꯕꯤꯗ꯭ꯌꯥꯅ ꯏꯆꯦ ꯅꯪꯅ ꯃꯁꯛ ꯈꯪꯗꯕ ꯎꯁꯨ ꯎꯅꯗ꯭ꯔꯤꯕ ꯅꯨꯄꯥ ꯑꯗꯨꯕꯨ ꯌꯨꯝꯁꯤꯗ ꯀꯔꯤꯒꯤ ꯀꯧꯔꯤꯕꯅꯣ ꯍꯥꯏꯔꯤ ꯁꯦꯈꯥꯅ ꯑꯩꯅ ꯑꯃꯨꯛꯀꯁꯨ ꯍꯟꯅ ꯍꯥꯏꯔꯤꯕꯁꯤꯅꯤ ꯇꯨꯃꯤꯟꯅ ꯂꯩꯌꯨ ꯅꯍꯥꯛ ꯅꯪꯒꯤ ꯅꯊꯧ ꯇꯧ ꯑꯩꯅ ꯇꯧꯕ ꯊꯕꯛꯇ ꯌꯦꯠꯂꯛꯀꯅꯨ ꯑꯩꯅ ꯍꯥꯏꯔꯤꯕꯁꯤꯅꯤ ꯈꯪꯂꯦꯗꯅ ꯍꯥꯏꯔꯒ ꯁꯦꯈꯥ ꯑꯁꯤ ꯆꯠꯈ꯭ꯔꯦ ꯁꯣꯝꯗꯅ ꯄꯕꯤꯇꯔ ꯕꯥꯔꯣꯝꯗ ꯔꯣꯀꯤꯒꯤ ꯃꯅꯥꯛꯇ ꯂꯥꯛꯇꯨꯅ ꯑꯩ ꯈꯔ ꯊꯦꯡꯈ꯭ꯔꯦ ꯍꯥꯏꯔꯒ ꯕꯥꯇꯞ ꯑꯗꯨꯗ ꯌꯦꯡꯂꯛꯄꯗ ꯔꯣꯀꯤ ꯑꯁꯤ ꯂꯩꯔꯝꯗ꯭ꯔꯦ ꯄꯕꯤꯇꯔꯅ ꯔꯣꯀꯤꯕꯨ ꯊꯤꯔꯛꯄꯗ ꯔꯣꯀꯤ ꯃꯁꯥ ꯄꯨꯝꯕ ꯃꯩ ꯆꯥꯛꯇꯨꯅ ꯂꯩꯕ ꯊꯦꯡꯅꯔꯝꯃꯤ ꯄꯕꯤꯇꯔ ꯃꯗꯨ ꯎꯔꯒ ꯉꯛꯅ ꯔꯣꯀꯤꯕꯨ ꯀꯧꯔꯤ ꯑꯗꯨꯕꯨ ꯔꯣꯀꯤꯅ ꯄꯕꯤꯇꯔꯗ ꯅꯍꯥꯛ ꯀꯅꯥꯅꯣ ꯍꯥꯏꯅ ꯍꯥꯏꯔꯛꯂꯤ ꯔꯣꯀꯤ ꯑꯁꯤ ꯄꯕꯤꯇꯔꯕꯨ ꯈꯪꯈꯤꯗ꯭ꯔꯦ ꯄꯕꯤꯇꯔꯅ ꯔꯣꯀꯤ ꯑꯗꯨꯝꯅ ꯍꯥꯏꯒꯅꯨ ꯍꯥꯏꯔꯒ ꯔꯣꯀꯤꯒꯤ ꯃꯁꯥꯗ ꯄꯥꯏꯕꯒ ꯔꯣꯀꯤꯗ ꯆꯥꯛꯂꯝꯂꯤꯕ ꯃꯩ ꯑꯁꯤ ꯃꯨꯠꯈ꯭ꯔꯦ ꯔꯣꯀꯤꯅ ꯄꯤꯀꯨ ꯅꯪ ꯂꯥꯛꯑꯦꯗꯅ ꯍꯥꯏꯔꯒ ꯑꯃꯨꯛ ꯍꯥꯏꯔꯛꯂꯤ ꯃꯍꯥꯛ ꯒ꯭ꯌꯥꯟ ꯇꯥꯔꯛꯂꯤ ꯄꯕꯤꯇꯔꯅ ꯔꯣꯀꯤꯗ ꯅꯍꯥꯛꯄꯨ ꯀꯩꯗꯧꯔꯕꯒꯦ ꯑꯩ ꯐꯥꯎꯕ ꯅꯍꯥꯛꯅ ꯈꯪꯕꯤꯗ꯭ꯔꯤꯗꯨꯕꯨ ꯍꯥꯏꯅ ꯍꯪꯉꯤ ꯔꯣꯀꯤꯅ ꯈꯨꯗꯤꯡꯃꯛ ꯑꯁꯦ ꯐꯠꯇ꯭ꯔꯕ ꯄꯤꯁꯥꯁꯀꯤ ꯂꯣꯛꯀꯤ ꯁꯛꯇꯤ ꯑꯁꯤꯗ ꯇꯧꯔꯤꯕꯅꯤ ꯑꯩꯕꯨ ꯄꯤꯁꯥꯁꯀꯤ ꯂꯩꯐꯝꯗ ꯆꯤꯡꯁꯤꯟꯅꯕ ꯇꯧꯔꯤꯕꯅꯤ ꯑꯩꯁꯨ ꯀꯔꯤꯅꯣ ꯍꯥꯏꯕ ꯑꯝꯇ ꯈꯪꯗ꯭ꯔꯦ ꯑꯩ ꯋꯥꯈꯜ ꯑꯁꯤꯁꯨ ꯈꯟꯊꯕ ꯉꯝꯗ꯭ꯔꯦ ꯏꯁꯥꯅ ꯏꯁꯥꯕꯨ ꯀꯟꯇ꯭ꯔꯣꯜ ꯇꯧꯕ ꯉꯝꯖꯗ꯭ꯔꯦ ꯈꯨꯗꯤꯡꯃꯛ ꯑꯁꯤ ꯈꯪꯂꯕꯁꯨ ꯑꯩꯍꯥꯛ ꯀꯔꯤꯝꯇ ꯇꯧꯕ ꯉꯝꯗ꯭ꯔꯦ ꯍꯥꯏꯔꯤ ꯃꯇꯝ ꯑꯗꯨꯗ ꯕꯤꯗ꯭ꯌꯥ ꯂꯥꯛꯇꯨꯅ ꯔꯣꯀꯤ ꯍꯣꯏꯗ ꯅꯁꯛꯀꯤ ꯃꯦꯜ ꯂꯥꯛꯑꯦ ꯍꯥꯏꯅ ꯍꯥꯏꯔꯛꯂꯝꯃꯤ ꯁꯣꯝꯗꯅ ꯔꯥꯅꯤꯅ ꯁꯦꯈꯥꯅ ꯀꯔꯝꯕ ꯃꯇꯝꯗꯒꯤ ꯅꯨꯡꯁꯤꯅꯕ ꯍꯧꯔꯛꯂꯤꯕꯅꯣ ꯃꯥꯕꯨ ꯑꯩꯒꯤ ꯁꯥꯏꯗ ꯊꯝꯗꯕ ꯌꯥꯗꯕꯅꯤ ꯍꯥꯏꯅ ꯈꯜꯂꯒ ꯂꯤꯛ ꯑꯃ ꯄꯨꯊꯣꯔꯛꯇꯨꯅ ꯁꯦꯈꯥꯗ ꯂꯤꯛ ꯑꯁꯤ ꯀꯔꯕꯥꯔ ꯆꯧꯊꯀꯤ ꯒꯤꯐꯅꯤ ꯍꯥꯏꯔꯒ ꯄꯤꯔꯝꯃꯤ ꯁꯦꯈꯥꯅ ꯂꯤꯛ ꯑꯁꯤ ꯂꯧꯔꯒ ꯁꯤꯗꯤ ꯌꯥꯝ ꯐꯖꯩ ꯑꯁꯨꯛ ꯀꯨꯏꯔꯕ ꯃꯇꯝ ꯑꯁꯤꯗ ꯑꯩꯕꯨ ꯅꯤꯡꯁꯤꯡꯕꯤꯔꯛꯇ꯭ꯔꯒ ꯉꯁꯤꯅ ꯀꯔꯤꯒꯤ ꯑꯩꯕꯨ ꯑꯁꯨꯛ ꯅꯨꯡꯁꯤꯔꯤꯕꯅꯣ ꯑꯗꯨꯅ ꯁꯣꯏꯗꯅ ꯑꯩꯉꯣꯟꯗ ꯊꯕꯛ ꯑꯃ ꯇꯧꯅꯕ ꯂꯩꯔꯝꯂꯅꯤ ꯍꯥꯏꯅ ꯍꯥꯏꯔꯤ ꯄ꯭ꯔꯇꯤꯛꯅ ꯅꯪꯅ ꯑꯗꯨꯝꯅ ꯀꯔꯤꯒꯤ ꯈꯜꯂꯤꯕꯅꯣ ꯅꯪꯁꯨ ꯑꯩꯒꯤ ꯏꯆꯥꯒꯨꯝꯕꯅꯤ ꯑꯩꯈꯣꯏꯅ ꯅꯪꯒꯤꯗꯃꯛꯇ ꯀꯌꯥ ꯑꯃ ꯈꯜꯂꯤꯕꯅꯤ ꯁꯦꯈꯥꯅ ꯑꯁꯦꯡꯕꯒꯤ ꯑꯗꯨꯕꯨ ꯑꯩꯅ ꯈꯟꯕꯗꯗꯤ ꯅꯈꯣꯏꯅ ꯑꯩꯕꯨ ꯅꯤꯡꯁꯤꯡꯂꯛꯂꯕ ꯑꯩꯅ ꯇꯧꯒꯗꯕ ꯊꯕꯛ ꯑꯃꯗꯤ ꯂꯩꯔꯝꯒꯅꯤ ꯍꯥꯏꯕ ꯈꯪꯏ ꯃꯔꯝꯗꯤ ꯑꯩꯗꯤ ꯅꯈꯣꯏꯒꯤ ꯃꯈꯥꯗ ꯂꯩꯕꯅꯤꯅ ꯍꯥꯏꯔꯤ ꯔꯥꯅꯤꯅ ꯅꯪꯕꯨ ꯑꯩꯈꯣꯏꯒꯤ ꯃꯈꯥꯗ ꯂꯩꯕꯅꯤꯅ ꯀꯅꯥꯅ ꯍꯥꯏꯔꯤꯕꯅꯣ ꯅꯍꯥꯛꯇꯤ ꯑꯩꯒꯤ ꯃꯔꯨꯞ ꯑꯃꯅꯤ ꯅꯪꯅ ꯀꯔꯤꯒꯨꯝꯕ ꯑꯃ ꯄꯥꯝꯕꯗꯒꯤ ꯑꯩꯁꯨ ꯅꯪꯒ ꯂꯣꯏꯅꯅ ꯂꯥꯛꯈꯤꯕꯅꯤ ꯑꯩꯅꯁꯨ ꯅꯪꯅ ꯄꯥꯝꯕ ꯑꯗꯨ ꯄꯤꯔꯤꯗꯨꯅꯤ ꯑꯗꯨꯒ ꯅꯪꯕꯨ ꯅꯨꯡꯉꯥꯏ ꯂꯩꯈꯤꯕ ꯑꯁꯤꯁꯨ ꯑꯩꯈꯣꯏꯅ ꯄꯥꯝꯃꯤ ꯑꯩꯈꯣꯏꯅ ꯅꯉꯣꯟꯗ ꯅꯤꯒꯤꯇꯥꯕꯨ ꯁꯦꯟꯅꯅꯕ ꯁꯤꯟꯅꯔꯤꯕ ꯊꯕꯛ ꯑꯗꯨ ꯅꯍꯥꯛꯅ ꯐꯖꯅꯗꯤ ꯇꯧꯔꯤꯀꯣ ꯍꯥꯏꯅ ꯍꯪꯉꯤ ꯁꯦꯈꯥꯅ ꯑꯩꯁꯨ ꯏꯁꯥꯒꯤ ꯏꯊꯧ ꯐꯖꯅ ꯇꯧꯔꯤ ꯃꯔꯝ ꯑꯁꯤꯅ ꯑꯩꯅ ꯄꯕꯤꯇꯔꯒꯤ ꯐꯣꯟ ꯑꯗꯨ ꯇꯨꯃꯤꯟꯅ ꯂꯧꯊꯣꯛꯂꯒ ꯅꯤꯀꯤꯇꯥꯒꯤ ꯂꯣꯀꯦꯁꯟ ꯑꯗꯨ ꯈꯪꯗꯣꯛꯂꯕꯅꯤ ꯑꯗꯨꯕꯨ ꯀꯔꯤꯒꯨꯝꯕ ꯅꯤꯀꯤꯇꯥꯅ ꯌꯨꯝ ꯑꯁꯤꯗ ꯂꯥꯛꯂꯕꯗꯤ ꯄ꯭ꯔꯇꯤꯛ ꯑꯪꯀꯜ ꯑꯃꯗꯤ ꯑꯃ꯭ꯔꯤꯇꯥ ꯑꯟꯇꯤ ꯁꯣꯏꯗꯅ ꯈꯨꯗꯣꯡꯊꯤꯕ ꯇꯥꯕꯁꯨ ꯌꯥꯏ ꯍꯥꯏꯅ ꯍꯥꯏꯔꯤ ꯑꯃ꯭ꯔꯤꯇꯥꯅ ꯄꯥꯈꯠꯅ ꯍꯧꯖꯤꯛ ꯅꯤꯀꯤꯇꯥ ꯑꯁꯤ ꯀꯗꯥꯏꯗ ꯂꯩꯕꯒꯦ ꯍꯥꯏꯅ ꯍꯪꯉꯤ ꯁꯦꯈꯥꯅ ꯃꯥꯒꯤ ꯂꯥꯁ ꯂꯣꯀꯦꯁꯟ ꯑꯗꯨꯗꯒꯤ ꯂꯣꯀꯦꯁꯟ ꯑꯗꯨ ꯐꯪꯈꯤꯗ꯭ꯔꯦ ꯃꯥꯡꯈ꯭ꯔꯦ ꯀꯗꯥꯏꯗ ꯆꯠꯈ꯭ꯔꯕꯖꯥꯠꯅꯣ ꯃꯗꯨꯒꯤ ꯅꯨꯄꯤꯗꯨꯕꯨ ꯍꯥꯏꯔꯤ ꯑꯗꯨꯒ ꯄ꯭ꯔꯇꯤꯛ ꯍꯣꯏꯗ ꯑꯃꯨꯛ ꯍꯥꯏꯔꯛꯏ ꯅꯈꯣꯏ ꯀꯔꯤꯁꯨ ꯄꯥꯈꯠꯀꯅꯨ ꯑꯩꯅ ꯅꯤꯀꯤꯇꯥꯕꯨ ꯌꯨꯝ ꯑꯁꯤꯗ ꯂꯥꯛꯇꯅꯕ ꯍꯣꯠꯅꯒꯅꯤ ꯍꯥꯏꯔꯤ ꯄ꯭ꯔꯇꯤꯛꯅ ꯅꯤꯀꯤꯇꯥꯅ ꯃꯐꯝ ꯑꯁꯤꯗ ꯂꯥꯛꯂꯕꯗꯤ ꯃꯍꯥꯛ ꯁꯣꯏꯗꯅ ꯁꯤꯔꯅꯤ ꯍꯥꯏꯅ ꯈꯜꯂꯤ ꯁꯣꯝꯗꯅ ꯄꯕꯤꯇꯔ ꯍꯣꯏꯗ ꯕꯤꯗ꯭ꯌꯥꯅ ꯅꯁꯛꯅ ꯊꯥꯔꯛꯄ ꯃꯦꯜ ꯑꯗꯨ ꯄꯥꯔꯛꯂꯤ ꯀꯅꯥꯒꯨꯝꯕ ꯑꯃꯅ ꯄꯇꯥꯜ ꯑꯒꯅꯤꯗ ꯅꯦꯠꯂꯨꯕ ꯅꯠꯇ꯭ꯔꯒ ꯊꯦꯡꯂꯨꯔꯕ ꯃꯤꯁꯛ ꯑꯗꯣ ꯄꯤꯁꯥꯁ ꯂꯣꯛ ꯍꯥꯏꯕꯗꯤ ꯄꯤꯁꯥꯁꯀꯤ ꯂꯩꯐꯝꯗ ꯆꯤꯡꯁꯤꯟꯈꯤꯒꯅꯤ
matam aduda aikoina kanjanabagidamak misak adu pisas loki power hantagadaba mafam amada thamgadabani haina tharakpasi parakli rokina karamba mafam no hari basibo haina hari Pavitra mandir haina hairaklamni somdana Shekhana Pavitra gi phone dagi Nikita da phone tawduna hairi matam yamna leite nangonda aruba wa ma haida yadabadagi nangbu Pavitra na kauribani nangi parents ki maramdani aduna nahak Bareli da laklo nangna lakpada phone torokanu aduna nahak laklo hairaga phone ado thamkre Shekhana asumna tawribasi laman kumnaba tawribani mamangda Shekhana Rani da magi boyfriend gi maramda haige tawbada matam adu Rani na mahafisasni oidabadigi asawpagi matam oiringai aduda Shekhana Rani ga unanabu honabada patikhoina Shekhabu thingkiba maki mating pangkidabadagi laman kumboina Nikitabu Barelida kanasu khangandana kauriban Shekhana aisu laman kamdongna khunggadagi haibase khangi hauchidi lan haugadore yamna nungaigadori haina sonjari somna babuji asi pisas ki lefamda laktuna mahas pisas asida hari nahna Rani da karigi thajaba thamlibano bhangna karisu tawba ngamloi aduna aisu nangi supporter leba pami hari ma pisas asina kari maramgi Rani gi misak oiramba nangna magi misak oiramba du tokthokuna aigi supporter laigadori bano babujina nangsu loina khanglibaduni Rani na kayarak yamna honarabasu hak ma pisasni oinabagi loop ado phangphang ngamkidi isam samba karisu leitaba nupi amana loina thugai kribasani mabu maithiba pikribasani asumna tawriba asida aikoina magi misangda kamaina laigadori bano mahakpu aikoigi leader kamainu oigadori bano pisas amana miyoibadagi maithiraga kamdongna mahakna ma pisasani oigadori bano aduna ma pisasi aidi nangi nakhada leiraga thabak tawba pamji hain hairami masigi matung Pavitra amadi bidya yum sigi mi leibra haina yengli yum masida mi kanasu leiramdabadagi Rocky bu laknaba kauri Rocky su makut adu mai saktuna lakli aduga mai ase amu mutkri Pavitra misu kanamta leitre mai su mukre aduna thuna salasi hari Pavitra amadi bidyana Rocky bu mandirda punaba tawribani matam aduda Rocky gi makut asi mai amu saklakli Rocky na kamaina asumna satkadawribano Pavitra akhoi gidi si natana lambi kadisu leite aduna honadaba yadabani salasi hairaga satkri somnana babuji asi pisas ki lefamdagi magirum maduda waldagi phawduktuna thorakli matam aduda magi makutagi mai khara tarakli aduga babuji asidi yam harauri Rani na lakpada babuji gi rumdagi laba mai asi thongi ahobadagi sentharakpasi thengnarame somnana Pavitra hoina mi yengduna lakpada babli amadi Manohar lakpadagi makoi lesinduna loli babli amadi Manohar su wari sana sanaduna sakri makoina loli badusu karisu haudre masdagi Pavitra hoisu sanaba tawbaga Rocky Pavitra da yumsigi mandir asida lotuna leiba yaroi Pavitra na mandir da leitrabadi nangbu pisas lokta soidana singchin khargani Rocky yumsigi mandir da leirabadi ima baba hoi loina lakani aina pambadi aigi asiguma phibam asi makoida khanganba pamde makoigi nungaiba aduda maithong maksin kiba ado yengba pamde hari matam aduda Rocky gi makuto mai amuk saklagli somdana Rani na babuji asigi makuri si metuna thangkali aduga kari walo libano Pisas lokta kari gi salibano hain hangi babuji na kina ai kari su walote nahangna matam pubuda pisas loki wari sadun leiba aduda aisu yengba salubani hari Rani na kari gumba ai gi maramdaga hairam lagadi nangbu losingadabani haraga babuji asi makada thadarakli aduga amu hairi mathangdadi khara sexelu hairaga Rani asi chakri somdana Rocky magi makuda sakliba mai adu amu mutkhri Rocky na ai gi asiguma fibam asi ukraga makoi manga sap mana khragani aduga nangna su haikidaine yumsigi misingda thokliba kaya ase khanghandabana makoigi afaba oigani haikidana aduna aibu kanabagidamagta makoibu kamdongna awafamna tahangadawribano hari Pavitra aidi nahakpu hanadaki hauna khangi nang ase mapung phaba firep ama lawba ngamdaba misakni mayamna khallabasu nahakna mayamgidamagta di khanbiri aduna Rocky si natana akoigi upai karisu leiti nasakna hari duni mandir asina phataba sakti asidagi ngaktokpa ngamgadi mandir asina nangi sep oigani sorgi meyada leri makai hak karisu tawro hari Rocky akoigi yum asigi anakpada mandir amalai mafam aduda sachi hari Pavitra Rocky da mafam aduda chatpa haibase matam sanga dawribani kanana khangni akoigi matam ase loikibasu aduna masigi risk ase ai lawba ngamloi hari Rocky Pavitra da sambiduna mapana leiba mandir asida sachi haina takli Pavitra di Rocky asi yum masigi mandir da lehenba pambani adubu Rocky yadaba asida mahaksu yaningda yakhre asumna mako yum madudagi thorakpata Nikita asi yum maduda laktuna sanglak-lami mata wasi ubda Pavitra singakpa phawrami Nikita yamna fari piku nangsu karimta tawramdre ataisu karisu tawdeko hain hangi mata maduda Rocky gi makut asi mai saklagli tawriba si Nikita sure Nikita Pavitra Rocky baya asi kaidorabagi hain hangi
ꯄꯕꯤꯇ꯭ꯔꯅ ꯈꯨꯗꯤꯡꯃꯛ ꯑꯁꯦ ꯑꯩ ꯀꯣꯟꯅ ꯍꯥꯏꯔꯒꯦ ꯑꯗꯨꯕꯨ ꯅꯪ ꯃꯐꯝ ꯑꯁꯤꯗ ꯀꯩꯗꯧꯕ ꯂꯥꯛꯂꯤꯕꯅꯣ ꯍꯥꯏꯅ ꯍꯪꯉꯤ ꯅꯤꯀꯤꯇꯥꯅ ꯅꯪꯅ ꯑꯩꯉꯣꯟꯗ ꯐꯣꯟ ꯇꯧꯔꯛꯇꯨꯅ ꯃꯐꯝ ꯑꯁꯤꯗ ꯀꯧꯔꯛꯂꯒ ꯍꯥꯏꯅ ꯍꯥꯏꯔꯛꯂꯦ ꯋꯥꯍꯩꯁꯤ ꯇꯥꯕꯗ ꯃꯈꯣꯏꯗꯤ ꯉꯛꯄꯗ ꯂꯣꯏꯔꯦ ꯄꯕꯤꯇ꯭ꯔꯅ ꯑꯩꯅꯗꯤ ꯅꯪꯉꯣꯟꯗ ꯀꯣꯜ ꯇꯧꯈꯤꯕ ꯂꯩꯇꯦ ꯍꯥꯏꯔꯤ ꯅꯤꯀꯤꯇꯥꯅ ꯑꯩꯅ ꯁꯦꯜꯗ ꯂꯩꯔꯤꯉꯩ ꯅꯪꯒꯤ ꯅꯝꯕꯔꯗꯒꯤ ꯀꯣꯜ ꯂꯥꯛꯄꯗꯒꯤ ꯈꯨꯗꯛꯇ ꯐ꯭ꯂꯥꯏꯠ ꯇꯣꯡꯗꯨꯅ ꯃꯐꯝ ꯑꯁꯤꯗ ꯂꯥꯛꯄꯅꯤ ꯅꯪꯒꯤ ꯅꯝꯕꯔꯗꯒꯤ ꯀꯣꯜ ꯇꯧꯔꯛꯂꯤꯕ ꯃꯤꯁꯛ ꯑꯗꯨꯒꯤ ꯈꯣꯟꯖꯦꯜ ꯑꯗꯨꯗꯤ ꯐꯖꯅ ꯇꯥꯕ ꯉꯝꯈꯤꯗꯦ ꯑꯗꯨꯕꯨ ꯈꯣꯟꯖꯦꯜ ꯑꯗꯨꯗꯤ ꯅꯨꯄꯤꯒꯤ ꯈꯣꯟꯖꯦꯜꯅꯤ ꯍꯥꯏꯔꯤ ꯁꯥꯟꯅꯔꯤꯕ ꯋꯥꯔꯤ ꯑꯁꯤ ꯁꯦꯈꯥꯅ ꯃꯊꯛꯇꯒꯤ ꯂꯣꯏꯅ ꯇꯥꯔꯤ ꯎꯔꯤ ꯑꯗꯨꯒ ꯅꯣꯐꯦꯠ ꯇꯧꯔꯤ ꯄꯕꯤꯇ꯭ꯔꯅ ꯁꯣꯏꯗꯅ ꯔꯥꯅꯤꯅ ꯇꯧꯕ ꯑꯣꯏꯔꯝꯒꯅꯤ ꯑꯗꯨꯕꯨ ꯅꯤꯀꯤꯇꯥ ꯑꯩꯈꯣꯏ ꯔꯣꯀꯤꯕꯨ ꯃꯟꯗꯤꯔꯗ ꯄꯨꯅꯕ ꯇꯧꯔꯤꯕꯅꯤ ꯅꯪꯁꯨ ꯑꯩꯈꯣꯏꯒ ꯄꯨꯟꯅ ꯆꯠꯁꯤ ꯍꯥꯏꯔꯒ ꯆꯠꯅꯕ ꯇꯧꯕꯒ ꯅꯤꯀꯤꯇꯥ ꯑꯁꯤ ꯀꯔꯤꯒꯨꯝꯕ ꯑꯃ ꯎꯕꯗꯒꯤ ꯉꯛꯇꯨꯅ ꯌꯦꯡꯗꯨꯅ ꯂꯩꯈ꯭ꯔꯤ ꯁꯣꯝꯅ ꯁꯨꯗꯥꯀꯔ ꯍꯣꯏꯅ ꯗꯦꯀꯣꯔꯦꯁꯟ ꯇꯧꯕꯒꯤ ꯁꯤꯜ ꯂꯥꯡꯂꯤ ꯁꯣꯝꯅꯥꯅ ꯇꯧꯔꯤꯕ ꯑꯁꯤꯗ ꯔꯣꯀꯤꯁꯨ ꯌꯥꯎꯔꯒꯗꯤ ꯅꯨꯡꯉꯥꯏꯒꯗꯧꯕꯅꯤ ꯍꯥꯏꯔꯤ ꯁꯨꯗꯥꯀꯔꯅ ꯅꯪꯅ ꯍꯥꯏꯕꯗꯨ ꯌꯥꯝꯅ ꯆꯨꯝꯃꯤ ꯃꯃꯥꯡꯗ ꯍꯔꯥꯎ ꯀꯨꯝꯍꯩ ꯑꯃ ꯂꯥꯛꯄꯗ ꯑꯩꯈꯣꯏ ꯄꯨꯟꯅ ꯁꯤꯜ ꯂꯥꯡꯗꯨꯅ ꯍꯣꯠꯅꯕꯅꯤ ꯑꯗꯨꯕꯨ ꯍꯟꯗꯛꯇꯤ ꯑꯣꯏꯊꯣꯛꯇ꯭ꯔꯦ ꯍꯥꯏꯔꯤ ꯑꯗꯨꯕꯨ ꯁꯟꯆꯤꯠ ꯑꯁꯤ ꯀꯔꯤꯒꯨꯝꯕ ꯑꯃ ꯅꯤꯡꯁꯤꯡꯂꯛꯂꯤ ꯔꯥꯅꯤꯅ ꯁꯟꯆꯤꯠꯇ ꯍꯥꯏꯔꯤ ꯀꯔꯤꯒꯨꯝꯕ ꯇꯟꯖꯥ ꯐꯪꯕ ꯃꯇꯝꯗ ꯑꯩꯕꯨ ꯊꯥꯒꯠꯇꯨꯅ ꯋꯥ ꯉꯥꯡꯒꯗꯕꯅꯤ ꯑꯗꯨꯒ ꯀꯔꯤꯒꯨꯝꯕ ꯄꯕꯤꯇ꯭ꯔ ꯑꯃꯗꯤ ꯔꯣꯀꯤꯒꯤ ꯃꯔꯝꯗ ꯑꯣꯏꯔꯒꯅ ꯐꯠꯇꯕ ꯑꯣꯏꯗꯕ ꯍꯥꯏꯒꯗꯕꯅꯤ ꯅꯍꯥꯛꯅ ꯀꯝꯗꯧꯅ ꯀꯃꯥꯏꯅ ꯍꯥꯏꯒꯗꯒꯦ ꯍꯥꯏꯕ ꯑꯩꯅ ꯇꯥꯛꯀꯅꯤ ꯑꯗꯨꯒ ꯔꯥꯅꯤꯅ ꯍꯥꯏꯔꯤ ꯍꯧꯖꯤꯛꯇꯤ ꯈꯨꯗꯤꯡꯃꯛ ꯍꯣꯡꯂꯦ ꯍꯥꯏꯔꯤ ꯑꯗꯨꯒ ꯁꯟꯖꯤꯅ ꯔꯥꯅꯤꯒ ꯆꯞ ꯃꯥꯟꯅꯅ ꯍꯧꯖꯤꯛꯇꯤ ꯈꯨꯗꯤꯡꯃꯛ ꯍꯣꯡꯂꯦ ꯔꯣꯀꯤꯁꯨ ꯔꯣꯀꯤ ꯑꯣꯏꯈꯤꯗ꯭ꯔꯦ ꯃꯍꯥꯛꯅ ꯏꯃꯨꯡ ꯑꯁꯤꯒꯤ ꯀꯔꯤꯝꯇ ꯈꯟꯈꯤꯗ꯭ꯔꯦ ꯌꯨꯝꯁꯤꯒꯤꯗꯃꯛ ꯈꯟꯕꯤꯕ ꯍꯥꯏꯔꯒꯗꯤ ꯑꯃꯈꯛꯇ ꯉꯥꯏꯔꯦ ꯍꯥꯏꯔꯤ ꯁꯣꯝꯗꯅ ꯅꯤꯀꯤꯇꯥꯅ ꯎꯔꯤꯕꯁꯤ ꯃꯥꯒꯤ ꯁꯤꯈ꯭ꯔꯕ ꯃꯃꯥ ꯃꯄꯥ ꯄ꯭ꯔꯇꯤꯛ ꯑꯃꯗꯤ ꯑꯃ꯭ꯔꯤꯇꯥ ꯑꯣꯏꯗꯨꯅ ꯂꯩꯔꯝꯂꯦ ꯃꯈꯣꯏ ꯑꯅꯤꯗꯤ ꯄꯤꯁꯥꯁꯅꯤꯅꯤ ꯅꯤꯀꯤꯇꯥꯅ ꯉꯛꯅ ꯃꯃꯥ ꯃꯄꯥꯒꯤ ꯃꯅꯥꯛꯇ ꯆꯪꯁꯤꯟꯗꯨꯅ ꯃꯈꯣꯏꯒꯤ ꯃꯈꯨꯠ ꯄꯥꯔꯤ ꯁꯦꯈꯥꯁꯨ ꯃꯐꯝ ꯑꯗꯨꯗ ꯂꯥꯛꯇꯨꯅ ꯅꯤꯀꯤꯇꯥꯒꯤ ꯃꯔꯝꯗ ꯄ꯭ꯔꯇꯤꯛꯈꯣꯏꯗ ꯍꯥꯏꯈꯤꯕ ꯀꯌꯥ ꯑꯗꯨ ꯅꯤꯡꯁꯤꯡꯗꯨꯅ ꯍꯧꯖꯤꯛꯇꯤ ꯀꯨꯝꯍꯩ ꯅꯨꯡꯉꯥꯏꯒꯗꯧꯔꯦ ꯍꯥꯏꯅ ꯈꯜꯂꯤ ꯅꯤꯀꯤꯇꯥ ꯃꯃꯥ ꯃꯄꯥꯕꯨ ꯎꯖꯕꯗ ꯍꯔꯥꯎꯔꯤ ꯄꯕꯤꯇ꯭ꯔꯅ ꯔꯣꯀꯤ ꯑꯁꯤ ꯊꯨꯅ ꯃꯟꯗꯤꯔꯗ ꯄꯨꯗꯨꯅ ꯆꯠꯇꯕ ꯌꯥꯗꯕꯅꯤ ꯑꯗꯨꯒ ꯅꯤꯀꯤꯇꯥꯕꯨ ꯄꯤꯁꯥꯁ ꯃꯌꯥꯝꯒꯤ ꯃꯔꯛ ꯑꯁꯤꯗ ꯊꯝꯂꯝꯕꯁꯨ ꯄꯥꯝꯗꯦ ꯃꯥꯕꯨ ꯑꯋꯥꯐꯝꯗ ꯇꯥꯒꯗꯧꯔꯤꯕꯅꯤ ꯑꯩ ꯀꯩꯗꯧꯒꯅꯤ ꯍꯧꯖꯤꯛ ꯔꯣꯀꯤꯕꯨ ꯀꯟꯒꯗ꯭ꯔꯥ ꯅꯤꯀꯤꯇꯥꯕꯨ ꯀꯟꯒꯗ꯭ꯔꯥ ꯍꯥꯏꯅ ꯈꯜꯂꯤ ꯃꯌꯥꯝ ꯉꯁꯤꯒꯤꯗꯤ ꯏꯄꯤꯁꯣꯗ ꯑꯁꯤ ꯃꯇꯥꯡ ꯑꯁꯤꯗ ꯂꯣꯏꯁꯤꯟꯖꯔꯤ ꯑꯩꯅ ꯃꯨꯚꯤ ꯑꯁꯤ ꯄꯥꯊꯣꯛꯄ ꯃꯇꯝꯗ ꯁꯣꯏꯈꯤ ꯂꯥꯟꯈꯤꯕ ꯑꯃꯗꯤ ꯆꯤꯠꯇ ꯅꯥꯟꯗꯧꯕ ꯌꯥꯎꯔꯕꯁꯨ ꯃꯌꯥꯝꯅ ꯉꯥꯛꯄꯤꯌꯨ ꯃꯌꯥꯝꯅ ꯅꯨꯡꯁꯤꯕꯤꯗꯨꯅ ꯆꯦꯅꯦꯜ ꯑꯁꯤꯕꯨꯁꯨ ꯂꯥꯏꯛ ꯀꯃꯦꯟ ꯑꯃꯗꯤ ꯁꯕꯁꯀ꯭ꯔꯥꯏꯕ ꯇꯧꯕꯤꯌꯨ ꯍꯥꯏꯖꯔꯤ ꯐꯔꯦ ꯑꯗꯨꯗꯤ ꯃꯌꯥꯝ ꯃꯊꯪꯒꯤ ꯏꯄꯤꯁꯣꯗꯇ ꯑꯃꯨꯛ ꯊꯦꯡꯅꯔꯁꯤ ꯉꯁꯤꯒꯤꯗꯤ ꯀꯥꯏꯅꯔꯁꯤ